Guys, welcome back to my channel. Merry Christmas. ꯉꯁꯤ ꯀꯥꯊꯣꯟꯇꯣꯂꯤꯗ ꯑꯩꯈꯣꯏ ꯚꯟꯖꯥ ꯆꯥꯕ ꯆꯠꯇꯣꯔꯤ ꯈ꯭ꯔꯤꯁꯃꯥꯁꯀꯤ꯫ ꯚꯤꯗꯤꯑꯣꯁꯦ ꯂꯣꯏꯕꯨ ꯌꯦꯡꯕꯤꯌꯨ, ꯂꯥꯏꯛ, ꯁꯤꯌꯔ, ꯁꯕꯁꯀ꯭ꯔꯥꯏꯕ꯫ ꯃꯇꯝꯗꯨꯒ ꯍꯜꯂꯛꯄꯗꯗꯤ ꯂꯩꯍꯧꯗ꯭ꯔꯦꯅ꯫ ꯆꯆꯥꯅ ꯍꯥꯏꯔꯤꯅꯦ, ꯆꯨꯝꯃꯤꯅꯦ ꯑꯗꯨꯗꯤ꯫ ꯃꯣꯏ ꯂꯤꯃꯤꯇꯦꯗꯅꯤ꯫ ꯀꯥꯊꯣꯟꯇꯣꯂꯤꯗ ꯆꯧꯔꯦ꯫ ꯍꯜꯂꯣ, ꯍꯜꯂꯣ꯫ ꯁꯤ ꯍꯥꯏ ꯄꯨꯈ꯭ꯔꯤ ꯃꯅꯥꯛꯇꯅꯤ꯫ ꯋꯥꯔꯦ ꯆꯦꯟꯕꯗ꯫ ꯑꯗꯨ ꯑꯁꯣꯝ ꯑꯥꯗ ꯌꯨꯝ ꯂꯩꯁꯦ, ꯁꯤꯒ ꯆꯠꯇꯦꯕ ꯑꯩꯈꯣꯏ꯫ ꯑꯗ ꯑꯩꯈꯣꯏ ꯃꯣꯏ ꯆꯥꯗꯣꯔꯤ꯫ ꯑꯗ ꯑꯩꯒꯤ ꯚꯥꯏ ꯕꯦꯟꯁꯨ ꯑꯗ ꯂꯥꯛꯏ꯫ ꯎꯕ ꯐꯪꯗꯔꯦ ꯊꯥꯞꯄꯦꯕꯗ꯫ ꯑꯩ ꯌꯧꯔꯦ꯫ ꯑꯗꯨ ꯑꯥꯗ ꯌꯨꯝ ꯂꯩꯔꯦ꯫ ꯌꯦ, ꯑꯩ ꯆꯦꯜꯂꯦ, ꯑꯩ ꯆꯦꯜꯂꯦ, ꯑꯩ ꯆꯦꯜꯂꯦ, ꯆꯦꯜꯂꯦ꯫ ꯋꯥꯔꯦꯉꯣ꯫ ꯑꯗꯨ ꯑꯩꯒꯤ ꯑꯅꯤꯃꯛ ꯁꯥꯏꯗꯇ ꯄꯨꯈ꯭ꯔꯤ꯫ ꯑꯗꯨ ꯑꯥꯗ ꯌꯨꯝ ꯀꯞꯄꯧꯗꯔꯣ? ꯑꯩꯈꯣꯏ ꯍꯧꯖꯤꯛ ꯃꯅꯨꯡ ꯆꯪꯗꯣꯔꯦ꯫ ꯑꯩꯒꯤ ꯚꯥꯏ ꯕꯦꯟꯁꯨ ꯃꯅꯨꯡ ꯆꯪꯈꯤ꯫ ꯑꯣꯏ, ꯅꯪ ꯁꯦꯟꯗꯜꯗꯣ ꯂꯣꯏ ꯉꯥꯏꯈꯣꯅꯦ꯫ ꯀꯃꯥꯏ ꯆꯪꯉꯤꯅꯣ? ꯆꯪ ꯆꯪꯉꯣ꯫ ꯀꯥꯈꯠꯂꯨ꯫ ꯑꯁ, ꯇꯧꯔꯤ꯫ ꯑꯩꯈꯣꯏ ꯃꯅꯨꯡ ꯆꯪꯉꯒꯦ꯫ ꯑꯗꯨ ꯑꯩꯈꯣꯏ ꯍꯧꯖꯤꯛ ꯑꯩꯈꯣꯏ ꯃꯅꯨꯡꯗ ꯂꯥꯛꯑꯦ, ꯂꯥꯛꯏ꯫ ꯐꯃꯨꯡꯒ ꯂꯩꯔꯦ꯫ ꯑꯩꯈꯣꯏ ꯑꯥꯗ ꯉꯥ ꯊꯣꯡꯉꯤ꯫ ꯉꯥ꯫ ꯍꯧꯖꯤꯛ ꯄꯨꯈ꯭ꯔꯤꯗ ꯉꯥ ꯊꯣꯡꯕ ꯂꯥꯛꯏ꯫ ꯉꯥ ꯄꯨꯈ꯭ꯔꯤꯗ ꯅꯨꯡꯁꯤꯠꯀ ꯁꯤꯠꯂꯤ꯫ ꯊꯣꯡꯂꯣ? ꯊꯣꯡꯉꯤ꯫ ꯑꯥꯗ ꯄꯨꯈ꯭ꯔꯤ ꯌꯥꯝ ꯆꯥꯎꯕ ꯑꯃꯒ ꯂꯩꯔꯦ, ꯑꯥꯗꯁꯨ ꯆꯥꯎꯕ ꯑꯃꯁꯨ ꯂꯩꯔꯦ꯫ ꯁꯤꯒ ꯅꯨꯡꯉꯥꯏꯇ꯭ꯔꯣ ꯃꯅꯨꯡꯗ? ꯇꯥꯖꯕꯤ꯫ ꯇꯥꯖ, ꯇꯥꯖ꯫ ꯇꯥꯖꯕꯤ꯫ ꯀꯣꯜ ꯗ꯭ꯔꯤꯡꯒ ꯊꯛ ꯌꯥꯒꯗ꯭ꯔꯥ? ꯍꯥ? ꯍꯥꯞꯀꯦ꯫ ꯃꯥ ꯇꯥꯟꯊꯣꯛꯑꯒ ꯃꯣꯇꯣꯅ ꯄꯨꯊꯣꯛꯈ꯭ꯔꯒ ꯀꯦꯁꯦꯞ ꯑꯃꯅ ꯂꯦꯡꯕꯨ ꯆꯥꯊꯣꯛꯍꯜꯂꯤ꯫ ꯍꯣꯏ, ꯏꯁꯤꯡꯗ ꯊꯛꯀꯅꯨꯀꯣ, ꯐꯒꯗ꯭ꯔꯣ? ꯗꯥꯏꯔꯦꯛꯀ ꯊꯛꯆꯟꯈꯔꯦꯅꯦ꯫ ꯐꯔꯕꯣ? ꯍꯥꯏ, ꯑꯩ ꯀꯣꯜ ꯊꯝꯃꯦ꯫ ꯖꯤꯔꯥ ꯃꯀꯨꯞꯀ ꯍꯥꯞꯈ꯭ꯔꯕꯣ? ꯍꯥꯞꯇ꯭ꯔꯤ꯫ ꯑꯩꯗꯤ ꯈꯪꯉꯕꯣ? ꯅꯪꯗꯤ ꯍꯧꯖꯤꯛꯇ ꯈꯪꯉꯦ꯫ ꯎꯁꯝ ꯃꯧ ꯑꯁꯦꯡꯕꯅꯤ꯫ ꯁꯦꯟꯖꯦꯡꯅꯤ꯫ ꯁꯦꯟꯖꯦꯡꯅꯤ, ꯁꯦꯟꯖꯦꯡ꯫ ꯑꯃꯥꯡꯕꯒ ꯌꯥꯝꯗ꯭ꯔꯕꯅꯤ꯫ ꯍꯣꯏ, ꯃꯥ, ꯑꯩ ꯄꯣꯛꯈꯥꯏ ꯇꯥꯔꯦ, ꯅꯉꯣꯟ꯫ ꯕꯣꯔꯣꯟ ꯀꯥ ꯀꯔꯤ ꯀꯥ ꯑꯝꯇ ꯌꯥꯝꯗ꯭ꯔꯕꯅꯤ꯫ ꯁꯦꯟꯖꯦꯡ ꯍꯥꯏꯗꯨꯅꯤ꯫ ꯉꯥꯡꯕꯗ ꯁꯦꯡ ꯁꯦꯡ꯫ ꯁꯣꯝꯗꯁꯨ ꯅꯝꯒꯦ꯫ ꯅꯝꯃꯤꯅꯤ ꯁꯣꯝꯗꯁꯨ꯫ ꯑꯗꯣ ꯉꯦ ꯆꯥꯛ ꯑꯃꯨꯛ ꯊꯥꯕꯤꯗꯔꯦꯅꯦ꯫ ꯌꯦꯡꯉꯧꯋꯦ ꯁꯣꯝꯗ꯫ ꯌꯦꯡꯉꯧꯋꯦ, ꯍꯨꯛꯈꯤꯅꯨ꯫ ꯀꯩꯅꯣ ꯇꯧꯔꯤꯁꯦ? ꯀꯜꯍꯧꯗꯅ ꯁꯤꯒꯁꯨ꯫ ꯉꯁꯥꯏ ꯍꯣꯏ, ꯃꯣꯕꯥꯏꯜꯗ ꯀꯩꯗꯅꯦ, ꯑꯍꯥꯟꯕ ꯆꯐꯣꯝ ꯃꯌꯥꯝꯗ ꯀꯥꯏ꯫ ꯒꯤꯠ ꯂꯥꯎ ꯅꯝꯃꯤꯅꯦ, ꯃꯔꯨꯝ ꯀꯥ ꯀꯥꯊꯣꯛꯑꯒ꯫ ꯅꯪꯁꯨ ꯐꯝꯃꯨꯅꯦ꯫ ꯍꯣꯏ꯫ 1 ꯇꯥꯔꯤꯛꯁꯨꯅꯤꯀꯣ, ꯑꯇꯣꯞꯄꯗ ꯆꯠꯄꯤꯅꯨ꯫ ꯃꯌꯥ ꯅꯥꯔꯝꯃꯅꯤ꯫ ꯅꯥꯗ꯭ꯔꯥ? ꯅꯥꯗ꯭ꯔꯣ? ꯑꯣ꯫ ꯍꯜꯂꯦ ꯍꯧꯖꯤꯛ ꯍꯥꯏꯔꯣ? ꯊꯕꯤꯁꯦ ꯇꯣꯞ ꯇꯣꯞꯄꯒ ꯆꯥꯅꯕ ꯑꯩꯈꯣꯏꯗ꯫ ꯅꯪ ꯑꯥꯗ ꯆꯥꯗꯥꯏꯅꯦ? ꯑꯥꯗ? ꯅꯪ ꯑꯥꯗ ꯀꯗꯥꯏꯗꯅꯣ? ꯃꯣꯏ ꯄꯣꯠ ꯆꯩꯒ꯫ ꯍꯟꯗ꯭ꯔꯥ ꯆꯥꯔꯨꯅ ꯍꯜꯂꯛꯑꯦ, ꯅꯨꯡꯁꯤ ꯅꯨꯡꯉꯥꯏꯔꯦ, ꯋꯥꯁꯨ ꯄꯥꯔꯦ꯫ ꯑꯩꯈꯣꯏ ꯕꯨꯕꯣꯏ ꯌꯨꯝꯗꯒꯤꯅꯦ ꯄꯨꯈ꯭ꯔꯤꯗꯣ ꯂꯥꯞꯄꯅ ꯑꯗꯨꯒꯤ ꯋꯥꯔꯛꯄꯅ ꯂꯣꯏꯔꯦ꯫ ꯑꯗꯨꯒ ꯑꯩꯁꯨ ꯅꯨꯡꯉꯥꯏꯁꯨ ꯅꯨꯡꯉꯥꯏꯔꯦ꯫ ꯑꯩ ꯚꯤꯗꯤꯑꯣꯁꯦ ꯂꯥꯏꯛ, ꯁꯤꯌꯔ, ꯁꯕꯁꯀ꯭ꯔꯥꯏꯕ꯫ ꯕꯥꯏ꯫